World Environment Day start here of the on hey, Bugine. Kayo tan di kon sa kadam na tro. As khang ayam pure he. Kay no khang ano buni ni nang ja. Kay gumukan da na nga ga ek tong ba kay gumukan da na upang lopan ga ek tong ba. Tao je. World Environment Day do. Di na tabi da World Environment Day hi dum to ko bi kai ge. Di na taba. Di khatang da ko gi aduga mayam na ne ai sum ngak pom lai e World Environment Day se di sida hingoi dom pham da u tha pham lai ri e adi sing yu sai roi World Environment Day hoi me adu jau bu di adu sai to ko me World Environment Day ga ne World Water Day ga thang na ga to hoi ne adu sum mi ne bo Environment Day ma pung su ba ba ro hoi ne amai pha ni ma chi sai ra mo do kang ni ha Water Day su ta ka am lai Water Day da ka lai thang nan ga dam ne thang nan ga do pambi ga ya no Bambi je masa ani maga masa yam ti pi ba masa ni Bambi mari ne mari ja na tha je adu start thi akhoi je ka da Hello uti ga amir pa ga dai pira ni e sa khak thong ma dom ni talab ta ra ga di thai ne lupa pi ba talab du den haw ba lai tre adu na wa serang ni to adu ne ha ma haw pa ju pa pan uru lai ang ju tha je ro ka di planted by ka name plate to imphal municipal council dam ta ha ru ji ado khoi di mahut hai lo re ni municipal council ki lo ro dam chi ki di mahut ki lo bu dam ho le pa chal le mi na matai du kul le da na adu ko pambi dum tong khol lo ya as mamangi matam amda as lo ye te ai ba Lôi vô tụi cái đó hâu nè cái gì hậu tiền hâu nè cái sinh phải sai biệt lôi đi thì ở đây nè chị đại ca này vào phone khi cho hâu tiền khi nông thị cái mỹ này mình sinh trái ai bằng ngam mà sinh ra trái không trái thôi nè bà sinh mà hút nó thải đi cái đâu hút đi phải mình đi lâu đi mình phải xài cái gì bây giờ cái này đâu có cái gì khi đó gai bữa tụi bay sắp ra nên gai bữa bay u rồi có chỉ đi giang chỉ cái thôi ha không ngang gai cái nói xem mà ông không có lấy gì à thằng bác chú thì mà không thấy à được hồi cái đây bác iram đâm chứ đây bác iram đâm chứ thằng bác chú thì mà không thấy à được à đó à đâu đi chăn nó có gì không lần xây cái lấy gì thay mà mang cái thằng chú thì chắc có gì phải Pane background oil lejar je no. Pambi je phuk poda mara je makha tat khi bai tare. Ho ro hari masim dang hawal di mai pai he. Amman. Si ji. Không ni he. Sim dang hawal di mai pai. Bai khang ga tai mi. Hong dra ga nai bai di mung lo ro. Green house ta pana ba so sa lai. Ma. Ai na ti. Khai tha ga. Ni soi ni. Kai no atai na ti bi. Department na soi bai ni. Fazana hawro ko hayo dudu. Hawro as kai no go jo haina ba. Sanga ga et na jo ha bi. Masak khang ba. Jaho grahak jago ai ni. Jaho grahak jago ai. Emu da ma thai hojik ti palam mani. Nang wai tha gi ba. Environment day da tha gi na ngon den wang awre. Adu jo am ta yeng jalu ga dam. Chi je. Khal ga kola lom. Adu tha ro ji sai mathak ta tha ya si de. Kai da no ma. Idam di lai ni. Kai da. Si champra. Si champra ra. Ni ama sara ro. Champra ra. World Environment Day ni si de. Dare. Adu jo pa la ji di. Pan ba ju yaw re ba. Asi masa ba kan utam ni. Ma pan sa de. Kai da. Ukha tha bi de. Si di ya ro. Si di am chak kholak ki da bu u ne ma si di akhoi gi tik pam bi ne. Crore ma sit ne. Kai da. Ma pan da bi kan. Adu ko tha ro nu ne. Kai da no mi tha ye je. Adu wai World Environment to ni kang bu to.
ꯏꯁꯤꯡ ꯆꯥꯏꯕ ꯊꯥ ꯑꯅꯤꯃꯨꯛꯇꯪꯒ ꯆꯠꯄꯤꯔꯗꯤꯀꯣ ꯋꯥꯇꯔ ꯑꯩꯈꯣꯏꯒꯤ ꯋꯥꯔꯜ ꯋꯥꯇꯔ ꯗꯦꯁꯤꯅꯅꯦ World Water Day ꯁꯤꯅ 22 ꯃꯥꯔꯁꯇ ꯇꯧꯊꯣꯛꯈ꯭ꯔꯦꯕ ꯋꯥꯇꯔ ꯗꯦ ꯍꯥꯏꯅ ꯍꯥꯟꯅ ꯇꯧꯊꯣꯛꯈ꯭ꯔꯦꯕ ꯑꯗꯨ ꯎ ꯊꯥꯕꯁꯤꯅ ꯀꯣꯟꯅ ꯑꯃꯨꯛ ꯇꯧꯔꯛꯑꯦꯕ ꯑꯗꯨꯗꯤ ꯄ꯭ꯔꯤꯊꯤꯕꯤꯒꯤ ꯊꯥꯛꯇ ꯁꯣꯏꯕ ꯄ꯭ꯔꯤꯊꯤꯕꯤꯒꯤ ꯊꯥꯛꯇ UN ꯅ ꯇꯧꯔꯛꯄꯅꯤ ꯀꯩꯗꯧꯔꯒꯦ ꯑꯩꯈꯣꯏ ꯍꯥꯏꯕ ꯌꯥꯄꯣꯠꯇ꯭ꯔꯦꯗ ꯃꯣꯏꯁꯨ ꯃꯔꯝ ꯑꯃꯗꯤ ꯂꯩꯔꯝꯅꯤꯗꯅ ꯏꯁꯤꯡ ꯏꯆꯥꯎ ꯏꯊꯩꯕ ꯃꯇꯝ ꯏꯁꯤꯡ ꯀꯪꯕ ꯃꯇꯝꯅꯦꯕ ꯑꯩꯈꯣꯏ ꯃꯥꯔꯁꯀ ꯍꯥꯏꯁꯦ ꯑꯗꯨꯅ ꯑꯗꯨꯗ ꯇꯧꯖꯔꯛꯄ ꯑꯣꯏꯔꯝꯒꯅꯤꯅꯦ ꯃꯣꯏꯁꯨ ꯁꯣꯝꯗꯗꯤ ꯑꯗꯨ ꯋꯥꯔꯜ ꯏꯟꯚꯥꯏꯔꯟꯃꯦꯟ ꯗꯦꯁꯦ ꯁꯣꯝꯗ ꯄꯨꯒ꯭ꯔꯗꯤ ꯐꯕ ꯍꯣꯏ ꯑꯅꯤꯁꯦ ꯊꯥꯡꯗꯣꯛ ꯊꯥꯡꯖꯤꯟ ꯈꯔ ꯇꯧꯅꯔꯗꯤꯀꯣ 370 ꯂꯧꯊꯣꯛꯄꯗꯤ ꯉꯝꯃꯤ ꯑꯗꯣ ꯄ꯭ꯂꯥꯟꯇꯦꯠ ꯕꯥꯏ ꯈꯛꯇꯪ ꯂꯩꯍꯧꯕꯗꯣ ꯄ꯭ꯂꯥꯟꯗꯤ ꯂꯩꯍꯧꯗꯕ ꯄ꯭ꯂꯥꯟꯇꯦꯠ ꯕꯥꯏ ꯈꯛꯇꯪ ꯂꯩꯍꯧꯕꯗꯣ ꯅꯦꯝ ꯄ꯭ꯂꯦꯠ ꯈꯛ ꯂꯩꯍꯧꯕꯗꯣ ꯃꯗꯨ ꯌꯥꯝ ꯊꯦꯡꯅꯔꯦ ꯃꯃꯥꯡꯗ ꯀꯪꯉ ꯃꯅꯥ ꯌꯥꯎꯗꯕꯤ ꯂꯩꯔꯝꯕꯗꯣ ꯑꯁ ꯁꯤꯗꯤ ꯌꯥꯅꯤ ꯍꯧꯅꯤ ꯍꯧꯅꯤꯍꯦ ꯑꯗꯨꯝꯗꯤ ꯍꯧꯔꯗꯝꯅꯤ ꯑꯅꯤ ꯑꯆꯧꯕ ꯑꯅꯤꯁꯤꯗꯤ ꯏꯁꯤꯡ ꯈꯔ ꯆꯪꯉꯅꯤ ꯁꯤꯗꯤ ꯀꯩꯅꯣ ꯅꯠꯇꯦꯅꯦ ꯆꯝꯄ꯭ꯔꯥ ꯅꯠꯇꯦ ꯀꯥꯂꯦꯟꯗ꯭ꯔꯤ ꯊꯥꯗꯨꯝ ꯊꯥꯕꯅꯤ ꯍꯋꯥꯏ ꯀꯥꯂꯦꯟꯗ꯭ꯔꯤ ꯍꯥꯏꯅꯕꯗꯣ ꯍꯋꯥꯏ ꯀꯥꯂꯦꯟꯗ꯭ꯔꯤ ꯊꯥꯗꯨꯝ ꯊꯥꯕꯅꯤ ꯄꯤꯛꯃꯟꯕꯩꯅꯤ ꯍꯣꯏ ꯄꯤꯛꯇꯅ ꯆꯥꯎ ꯌꯥꯄꯣꯟꯇꯦ ꯅꯠꯇ꯭ꯔꯥ ꯑꯄꯤꯛꯄ ꯄꯣꯠ ꯂꯥꯏꯔꯨꯅꯨ ꯍꯥꯏꯕ ꯑꯃ ꯂꯩꯅꯦ ꯑꯄꯤꯛꯄꯗꯩ ꯆꯥꯎꯗꯣꯏꯅꯦꯕ ꯂꯥꯃꯤꯟ ꯊꯥꯃꯐꯥꯎ ꯂꯥꯏꯔꯨ ꯌꯥꯄꯣꯠꯇꯦ ꯂꯥꯏꯔꯨ ꯌꯥꯄꯣꯟꯇꯦ ꯏꯁꯤꯡ ꯄꯨꯔꯛꯑꯒꯦ ꯌꯥꯏ ꯏꯁꯤꯡ ꯂꯥꯛꯑꯦ ꯏꯁꯤꯡ ꯂꯥꯛꯑꯦ ꯉꯝꯖꯜꯂꯨꯗꯣ ꯃꯈꯣꯡ ꯒꯤ ꯂꯥꯎ ꯍꯧꯗꯧ ꯃꯥꯜꯂꯤ ꯃꯈꯣꯡ ꯁꯣꯜꯂꯤ ꯂꯩꯍꯟꯕ ꯃꯇꯥꯏ ꯃꯇꯥꯏ ꯍꯣꯞ ꯍꯣꯞ ꯂꯥꯎꯍꯟꯕ ꯋꯥꯔꯤꯕꯨ ꯀꯣꯕꯤ ꯊꯥꯕꯗꯁꯨ ꯑꯗꯨꯝ ꯉꯥꯏꯔꯦꯅꯦ ꯁꯨꯃꯥꯏꯅ ꯇꯧꯗꯅ ꯍꯤꯡꯒꯗꯕ ꯃꯐꯝꯗ ꯑꯣꯏꯅ ꯊꯥꯍꯟꯅꯤꯡꯉꯦꯕ ꯆꯤꯡꯗ ꯀꯅꯥꯅ ꯅꯨꯡꯇꯤꯒꯤ ꯏꯁꯤꯡ ꯆꯥꯏ ꯀꯥꯔꯨ ꯉꯝꯗꯣꯏꯅꯣ ꯃꯤ ꯂꯩꯕ ꯃꯐꯝꯗ ꯊꯥꯒꯗꯕ ꯅꯠꯇ꯭ꯔꯣ ꯎꯕ ꯑꯩꯈꯣꯏ ꯄꯩꯁꯥ ꯄꯥꯏꯕ ꯃꯌꯥꯝ ꯂꯩꯇ꯭ꯔꯣ ꯐꯥꯝ ꯃꯌꯥꯝ ꯂꯩꯇ꯭ꯔꯣ ꯐꯥꯝꯉꯩꯁꯤꯗ ꯎ ꯆꯥꯝ ꯊꯥꯔꯗꯤ ꯄꯨꯡꯁꯪ ꯁꯪꯅꯤ ꯑꯗꯨꯃꯥꯏꯅ ꯇꯧꯗꯅ ꯁꯥꯎꯗꯤ ꯑꯔꯥꯕꯤꯌꯥꯗꯤ ꯎ ꯍꯧꯗꯕ ꯃꯐꯝ ꯅꯠꯇ꯭ꯔꯣ ꯃꯔꯚꯨꯃꯤ ꯉꯥꯛꯇ ꯍꯧꯖꯤꯛꯅ ꯎꯒꯤ ꯎ ꯉꯥꯛ ꯉꯥꯏꯔꯦ ꯍꯧꯖꯤꯛ ꯒꯨꯔꯨ ꯑꯩꯅ ꯎꯞꯄꯤ ꯇꯨꯄꯤꯁꯦ ꯁꯤꯠꯂꯤꯁꯦ ꯃꯔꯝ ꯀꯩꯅꯣ ꯑꯗꯨꯅꯤ ꯎꯔꯨꯝ ꯂꯩꯇꯕꯩꯅꯤ ꯎꯔꯨꯝ ꯂꯩꯇꯕꯩ ꯁꯤ ꯇꯨꯄꯤꯁꯦ ꯃꯥꯏ ꯏꯪꯉꯦꯕ ꯍꯣꯏ ꯊꯥꯖꯗꯕ ꯋꯥꯅꯤ ꯑꯗꯩ ꯁꯣꯛꯀꯠꯂꯣ ꯇꯨꯄꯤ ꯁꯤꯂꯛꯏꯁꯤꯅꯦꯕ ꯅꯠꯇ꯭ꯔꯣ ꯁꯤꯠꯂꯛꯏꯁꯦ ꯁꯥꯎꯗꯤ ꯑꯔꯥꯕꯤꯌꯥꯗ ꯇꯨꯄꯤ ꯂꯪꯊꯣꯛꯅꯔꯕꯅꯤ ꯍꯧꯖꯤꯛ ꯍꯥꯏ ꯗꯦꯜꯂꯤꯗꯒꯤ ꯁꯥꯎꯗꯤ ꯑꯔꯥꯕꯤꯌꯥꯅ ꯍꯦꯟꯅ ꯏꯪꯈ꯭ꯔꯦꯕ ꯍꯧꯖꯤꯛ ꯏꯪꯈ꯭ꯔꯦꯕ ꯎ ꯊꯥꯕꯒꯤ ꯄꯨꯝꯁꯪ ꯁꯪꯉꯦ ꯃꯣꯏ ꯂꯩꯕꯥꯛꯇꯣ ꯗꯦꯜꯂꯤꯗꯗꯤ ꯃꯤ ꯆꯥꯛꯑꯦꯒ ꯍꯥꯏꯗꯣꯏꯅꯤ ꯆꯥꯛꯇꯗꯤ ꯀꯩꯅꯣ 50 ꯗꯤꯒ꯭ꯔꯤ ꯁꯦꯜꯁꯤꯌꯁ ꯂꯥꯛꯑꯒꯕꯣ ꯑꯗꯣ ꯐꯝꯅꯥꯏꯕꯁꯤꯡꯗꯤ ꯌꯥꯝ ꯆꯥꯛꯇ ꯃꯥꯜꯂꯦꯅꯦ ꯑꯦꯁꯤꯗ ꯃꯣꯏꯗꯤ ꯑꯦꯁꯤꯗꯅꯤ ꯀꯩꯅꯣ ꯑꯩꯈꯣꯏꯒꯤ ꯃꯁꯛ ꯅꯥꯏꯔꯕ ꯐꯝꯅꯥꯏꯕꯤ ꯂꯩꯔꯤ ꯑꯦꯁꯤ ꯃꯁꯤꯡ ꯊꯤꯕꯗꯕꯨ ꯊꯤ ꯉꯝꯗ꯭ꯔꯦꯅꯦꯕꯣ ꯑꯦꯁꯤꯗꯒꯤ ꯑꯦꯁꯤꯅ ꯃꯁꯤꯡ ꯌꯥꯝꯈꯤꯕꯗꯣ ꯍꯣꯏ ꯃꯤ ꯃꯃꯝꯒꯤ ꯀꯥ ꯑꯃꯗ ꯑꯦꯁꯤ ꯑꯅꯤ ꯊꯝꯕ ꯌꯥꯎꯔꯤ ꯐꯦꯜ ꯑꯣꯏꯔꯤꯁꯦ ꯃꯣꯏ ꯁꯤꯖꯤꯟꯅꯈꯤꯕꯅꯤ ꯌꯥꯎꯕꯅꯦꯕ ꯁꯦ ꯀꯣꯛꯀ ꯆꯥꯏ ꯕꯦꯛꯒ꯭ꯔꯥꯎꯟ ꯃ꯭ꯌꯨꯖꯤꯛ ꯃꯌꯥꯝꯁꯦ ꯍꯧꯕ꯭ꯔꯣ ꯆꯤꯡꯗ ꯊꯥ ꯆꯠꯇꯣꯏ ꯁꯔꯨꯀꯣ ꯑꯌꯨꯝ ꯃꯌꯨꯝꯒꯤ ꯑꯍꯥꯡꯕ ꯃꯌꯥꯝ ꯂꯩꯔꯝꯒꯅꯤ ꯑꯗꯨ ꯑꯩ ꯊꯥꯎ ꯗꯦꯗꯤꯀꯦꯠ ꯇꯧꯒꯗꯕꯅꯤꯗ ꯇꯧꯗꯕ ꯎꯝ ꯊꯥꯔꯗꯤ ꯗꯦꯗꯤꯀꯦꯠ ꯇꯧꯒꯗꯕꯅꯤ ꯎꯗꯨ ꯄꯨꯟꯁꯤꯅꯤ ꯈꯟꯗꯧꯅꯤ ꯀꯩꯅꯣ ꯑꯦꯁꯤ ꯂꯩꯕ ꯃꯤꯅ ꯀꯥꯏ ꯅꯨꯡꯁꯥ ꯆꯠꯅꯤꯡꯗꯣꯏꯅꯣ ꯅꯨꯡꯁꯥꯒꯤ ꯃꯩꯁꯥ ꯈꯪꯄꯣꯠꯇꯦ ꯋꯥꯔꯜ ꯏꯟꯚꯥꯏꯔꯣꯟꯃꯦꯟ ꯗꯦ ꯇꯧꯔꯗꯤ ꯋꯥꯇꯔ ꯗꯦꯒ ꯊꯪꯅꯍꯟꯒꯗꯕꯅꯤ ꯑꯗꯨꯅꯦ ꯑꯗꯨ ꯅꯠꯇ꯭ꯔꯗꯤ ꯒꯨꯔꯨ ꯁꯤꯅꯤꯌꯦ ꯁꯤ ꯄꯨꯈ꯭ꯔꯤ ꯃꯄꯥꯟ ꯑꯣꯏꯕꯩꯀꯣ ꯑꯩꯅ ꯆꯥꯏꯗ꯭ꯔꯃꯛꯁꯨ ꯏꯅꯤꯟ ꯈꯔꯅꯁꯨ ꯑꯗꯨꯝ ꯍꯤꯡꯕꯩ ꯆꯥꯟꯁ ꯂꯩ ꯅꯠꯇ꯭ꯔꯥ ꯁꯨꯡꯂꯩ ꯂꯩꯇꯕ ꯖꯒꯥꯁꯨ ꯌꯥꯎꯕꯅꯤ ꯑꯩꯅ ꯆꯤꯡ ꯃꯊꯣꯟ ꯊꯥꯔꯨꯅꯤ ꯆꯤꯡ ꯃꯊꯣꯟꯗꯨꯗ ꯍꯧꯕꯩ ꯆꯥꯟꯁꯁꯦ ꯅꯦꯝꯗ꯭ꯔꯣ ꯅꯦꯝꯃꯤꯅꯦ ꯁꯦꯟꯅꯗꯕꯩꯅꯤ ꯀꯩꯅꯣ ꯁꯦꯟꯅꯔꯗꯤ ꯍꯧꯗꯕ ꯍꯧꯕ ꯍꯧꯔꯦꯅꯦ ꯁꯤꯗꯤ ꯄꯥꯜꯂꯛꯇꯣꯔꯕ ꯀꯩꯅꯣꯝ ꯃꯄꯥꯟ ꯇꯧꯔꯦ ꯁꯥꯏꯁꯤꯗꯤ ꯍꯧꯔꯅꯤ ꯁꯤꯗꯤ ꯁꯤ ꯃꯄꯥꯟꯁꯦ ꯁꯤꯕꯨꯗꯤ ꯊꯥꯔꯣꯏ ꯁꯤꯗ ꯑꯃꯈꯛ ꯃꯃꯥꯡ ꯊꯥ ꯑꯃꯈꯛ ꯍꯤꯡꯕ ꯁꯤ ꯅꯠꯇꯕ ꯑꯁ ꯑꯩ ꯄꯨꯈ꯭ꯔꯤ ꯃꯄꯥꯟ ꯑꯣꯏꯔꯁꯤ ꯊꯑꯣꯏꯔꯨꯗ꯭ꯔꯦꯅꯦ ꯅꯪꯅ ꯏꯁꯤꯡ ꯆꯥꯏꯍꯧꯗꯕ ꯑꯣꯏꯔꯝꯅꯤ ꯁꯣꯋꯦꯔ ꯀꯥꯏꯈꯤꯕ ꯏꯁꯤꯡ ꯆꯥꯏꯗ꯭ꯔꯗꯤ ꯁꯣꯛꯑꯒ ꯀꯥꯏ ꯄꯥꯝꯕꯤꯁꯨ ꯅꯠꯇ꯭ꯔꯣ ꯑꯩ ꯄꯥꯜꯂ ꯆꯥꯃꯤꯟꯅꯔꯁꯤꯀꯣ ꯄꯥꯜꯂ ꯆꯥꯃꯤꯟꯅꯔꯁꯤ ꯄꯥꯟꯗ ꯄꯥꯜꯂꯛꯄ ꯆꯥꯃꯤꯟꯅꯗ꯭ꯔꯁꯨ ꯌꯥꯏ ꯌꯣꯜꯂꯐꯥꯎꯗꯤ ꯌꯥꯏꯑꯕ ꯄꯥꯜꯂꯅꯤ ꯌꯣꯜꯂꯒ ꯑꯣꯟꯊꯣꯛꯈ꯭ꯔ ꯂꯣꯏꯔꯦ ꯅꯠꯇ꯭ꯔꯥ ꯗꯣꯂꯔꯗ ꯗꯣꯂꯔꯗ ꯑꯣꯟꯊꯣꯛꯈ꯭ꯔ ꯂꯣꯏꯔꯦ ꯔꯨꯄꯤꯁꯇꯩ ꯗꯣꯂꯔꯗ ꯏꯁꯤꯡ ꯑꯃꯗꯤ ꯑꯗꯨꯝ ꯁꯤꯠꯅꯤꯕ ꯅꯠꯇ꯭ꯔꯥ ꯁꯤꯠꯇꯣꯏꯅꯦ ꯑꯗꯨ ꯂꯣꯏꯁꯤꯜꯂꯁꯦ ꯋꯥꯔꯜ ꯏꯟꯚꯥꯏꯔꯣꯟꯃꯦꯟ ꯂꯣꯏꯔꯦ ꯔꯤꯕꯟ ꯀꯛꯇꯅ ꯂꯣꯏꯔꯦ ꯑꯩꯈꯣꯏ ꯇꯧꯐꯝ ꯊꯣꯛꯄ ꯇꯧꯔꯦ ꯅꯠꯇ꯭ꯔꯥ ꯑꯗꯣ ꯋꯥꯔꯜ ꯏꯟꯚꯥꯏꯔꯣꯟꯃꯦꯟ ꯗꯦꯒ ꯋꯥꯇꯔ ꯗꯦꯒ ꯊꯪꯅꯍꯟꯒꯗꯧꯅꯦ ꯍꯥꯏꯗꯤ ꯏꯁꯤꯡ ꯍꯥꯟꯅ ꯆꯥꯏꯔꯦ ꯄ꯭ꯔꯤꯊꯤꯕꯤ ꯇꯧꯔꯤꯁꯤꯕꯣ ꯏꯁꯤꯡ ꯍꯥꯟꯅ ꯆꯥꯏꯔꯦ ꯄꯥꯝꯕꯤꯅ ꯀꯣꯟꯅ ꯏꯁꯤꯡ ꯊꯨꯡꯉꯦꯕ ꯑꯗꯨ ꯌꯥꯗꯦ ꯄꯥꯝꯕꯤ ꯊꯥꯔꯒ ꯅꯣꯡꯉꯥꯜꯂ ꯋꯥꯇꯔ ꯗꯦ ꯑꯣꯏꯔꯗꯤ ꯍꯤꯡꯕꯩ ꯆꯥꯟꯁꯇꯣ ꯋꯥꯡꯉꯦ ꯂꯣꯏꯁꯜꯂꯦ ꯑꯗꯨꯗꯤ ꯁꯤꯃ ꯀꯔꯅꯤ ꯑꯃꯗꯨꯗꯤ ꯇꯜꯂꯦ ꯑꯣꯏꯕ ꯑꯣꯏꯗꯕꯗꯤ ꯈꯪꯗ꯭ꯔꯦ
ꯑꯩꯈꯣꯏ ꯁꯥꯔꯊꯤ ꯌꯧꯁꯜꯂꯦ ꯋꯥꯔꯜ ꯏꯟꯚꯥꯏꯔꯣꯟꯃꯦꯟ ꯗꯦꯒꯤ ꯁꯥꯔꯊꯤ ꯌꯧꯁꯜꯂꯦ